ꯃꯨꯍꯇꯔꯝ ꯍꯖꯔꯥꯠ, ꯑꯩꯈꯣꯏ ꯈꯨꯗꯤꯡꯃꯛ ꯃꯇꯝ ꯈꯔꯒꯤ ꯑꯣꯏꯅ ꯑꯜꯂꯥꯍ ꯄꯥꯛꯅ ꯗꯨꯅꯤꯌꯥꯗ ꯊꯥꯕꯤꯔꯛꯄꯅꯤ꯫ ꯏꯀꯨꯏ ꯀꯨꯏꯗꯅ ꯑꯁꯤꯒꯤ ꯗꯨꯅꯤꯌꯥꯁꯤ ꯊꯥꯗꯣꯛꯂꯝꯂꯒ ꯑꯩꯈꯣꯏ ꯈꯨꯗꯤꯡꯃꯛ ꯑꯜꯂꯥꯍꯒꯤ ꯃꯥꯏꯀꯩꯗ ꯍꯜꯂꯒꯗꯕꯅꯤ꯫ ꯋꯥꯐꯝ ꯑꯁꯤꯕꯨ ꯅꯤꯡꯁꯤꯡꯍꯟꯅꯕꯒꯤꯗꯃꯛꯇ ꯀꯅꯥꯒꯨꯝꯕ ꯑꯃ ꯍꯦꯛ ꯂꯩꯇꯕ ꯃꯇꯝꯗ ꯄꯥꯎ ꯇꯥꯕꯒ ꯑꯜꯂꯥꯍꯒꯤ ꯅꯕꯤ ꯑꯂꯩꯍꯤ ꯁꯂꯥꯝꯅ ꯁꯣꯟꯕꯤꯔꯝꯕ ꯗꯨꯋꯥ, "إنا لله وإنا إليه راجعون", ꯑꯩꯈꯣꯏ ꯈ꯭ꯋꯥꯏ ꯄꯨꯝꯅꯃꯛꯁꯨ ꯁꯣꯜꯂꯤꯕꯅꯤ꯫ ꯃꯁꯤꯒꯤ ꯑꯔꯊꯗꯤ ꯑꯩꯈꯣꯏ ꯂꯣꯏꯅꯃꯛ ꯑꯜꯂꯥꯍꯒꯤꯅꯤ ꯑꯃꯁꯨꯡ ꯑꯩꯈꯣꯏ ꯂꯣꯏꯅꯃꯛ ꯃꯍꯥꯛꯀꯤ ꯃꯥꯏꯀꯩꯗ ꯍꯜꯂꯒꯗꯕꯅꯤ ꯍꯥꯏꯕꯅꯤ ꯃꯥꯏ ꯑꯔꯊꯁꯤꯀꯣ꯫ ꯃꯤ ꯑꯃ ꯉꯁꯤ ꯑꯜꯂꯥꯍꯒꯤ ꯃꯅꯥꯛꯇ ꯍꯟꯈ꯭ꯔꯦ, ꯁꯤꯈ꯭ꯔꯦ꯫ ꯃꯥꯒꯤ ꯁꯤꯕꯒꯤ ꯄꯥꯎ ꯇꯥꯕꯗ ꯃꯁꯤꯒꯤ ꯀꯨꯔꯥꯟ ꯀꯔꯤꯝꯒꯤ ꯑꯥꯌꯥꯠ ꯑꯁꯤ ꯁꯣꯜꯂꯒ ꯍꯤꯡꯗꯨꯅ ꯂꯩꯍꯧꯔꯕ ꯏꯁꯥ ꯏꯁꯥꯁꯤꯒꯤꯁꯨ ꯃꯧꯠꯄꯨ ꯅꯤꯡꯁꯤꯡꯍꯟꯕ, ꯑꯩꯈꯣꯏꯁꯨ ꯍꯜꯂꯒꯗꯕꯅꯤ ꯍꯥꯏꯕꯗꯨ ꯑꯩꯈꯣꯏ ꯆꯤꯟꯗꯒꯤ ꯊꯣꯛꯍꯟꯕꯅꯤ꯫ ꯇꯁꯦꯡꯅꯃꯛ ꯑꯩꯈꯣꯏ ꯂꯣꯏꯅ ꯍꯜꯂꯅꯤ ꯏꯀꯨꯏ ꯀꯨꯏꯗꯅ꯫ ꯗꯨꯅꯤꯌꯥꯁꯤꯗꯤ ꯑꯃꯜ ꯇꯧꯐꯝꯅꯤ, ꯍꯛꯁꯤꯡ ꯑꯗꯥ ꯇꯧꯐꯝꯅꯤ꯫ ꯉꯁꯤ ꯇꯧꯈꯤꯕ ꯑꯃꯜ ꯑꯃꯗꯤ ꯏꯕꯥꯗꯠ ꯄꯨꯝꯅꯃꯛꯇꯨꯒꯤ ꯕꯗꯂꯥ ꯐꯪꯐꯝ ꯀꯌꯥꯃꯠꯀꯤ ꯅꯨꯃꯤꯠꯅꯤ꯫ ꯑꯃꯔꯣꯝꯗ ꯍꯥꯏꯔꯒꯅ ꯗꯣꯁꯇꯣ, ꯑꯁꯤ ꯗꯨꯅꯤꯌꯥ ꯑꯁꯤ ꯄꯔꯈꯥ ꯍꯣꯜꯅꯤ꯫ ꯁꯤꯗ ꯌꯣ ꯇꯧꯔꯤꯕ ꯑꯐꯕ ꯑꯣꯏꯔꯣ ꯐꯠꯇꯕ ꯑꯣꯏꯔꯣ ꯁꯤ ꯂꯣꯏꯅ ꯏꯔꯤ ꯐꯔꯤꯁꯇꯥꯁꯤꯡꯅ, ꯀꯤꯔꯥꯃꯟ ꯀꯥꯇꯤꯕꯤꯟꯅ꯫ ꯑꯃꯁꯨꯡ ꯃꯁꯤꯒꯤ ꯑꯏꯕ ꯐꯔꯤꯁꯇꯥꯁꯤꯡꯅ ꯊꯝꯈ꯭ꯔꯕ ꯔꯦꯀꯣꯔꯗ ꯑꯗꯨ ꯍꯌꯦꯡ ꯍꯁꯔꯒꯤ ꯅꯨꯃꯤꯠꯇ ꯄꯨꯊꯣꯔꯛꯂꯒ ꯑꯩꯈꯣꯏ ꯈꯨꯗꯤꯡꯃꯛꯇ ꯏꯁꯥ ꯏꯁꯥꯗ ꯁꯤꯟꯅꯔꯒꯅꯤ꯫ ꯁꯤꯟꯅꯔꯕ ꯃꯇꯨꯡꯗꯨꯗ ꯑꯜꯂꯥꯍ ꯔꯕꯨꯜ ꯑꯥꯂꯃꯤꯟꯅ ꯍꯥꯏꯒꯅꯤ, "اقرأ كتابك كفى بنفسك اليوم عليك حسيبا"꯫ ꯄꯥꯔꯣ ꯅꯁꯥꯒꯤ ꯀꯤꯇꯥꯕ ꯑꯗꯨ, ꯍꯥꯏꯗꯤ ꯅꯪꯒꯤ ꯅꯄꯨꯟꯁꯤ ꯆꯨꯞꯄꯒꯤ ꯑꯐ ꯐꯠꯇ ꯇꯧꯈꯤꯕ ꯈꯨꯗꯤꯡꯃꯛꯀꯤ ꯑꯏꯕ ꯔꯦꯀꯣꯔꯗ ꯑꯗꯨ ꯅꯁꯥꯗ ꯁꯤꯟꯅꯔꯦ, ꯔꯤꯖꯜꯠ ꯍꯥꯏꯕ ꯇꯥꯔꯦ, ꯃꯗꯨ ꯁꯤꯟꯅꯔꯦ꯫ ꯑꯗꯨ ꯅꯁꯥꯅ ꯌꯦꯡꯖꯔꯣ, ꯅꯁꯥꯅ ꯄꯥꯖꯔꯣ꯫ ꯃꯗꯨꯗ ꯃꯤ ꯈꯨꯗꯤꯡꯃꯛꯅ ꯈꯨꯗꯛꯇ ꯍꯧꯕꯗꯒꯤ ꯂꯣꯏ ꯐꯥꯎꯕ ꯌꯦꯡꯒꯅꯤ, ꯄꯥꯒꯅꯤ꯫ ꯃꯍꯥꯛꯅ ꯇꯧꯈꯤꯕ ꯑꯄꯤꯛꯄꯗꯒꯤ ꯑꯄꯤꯛꯄ ꯅꯦꯀꯤꯁꯨ ꯒꯨꯅꯥꯍꯁꯨ ꯂꯣꯏꯅ ꯃꯗꯨꯗ ꯏꯗꯨꯅ ꯂꯩꯔꯝꯃꯅꯤ꯫ ꯃꯗꯨꯗ ꯃꯤꯑꯣꯏꯕꯁꯤꯡꯅ ꯀꯔꯤ ꯍꯥꯏꯒꯅꯤ? "ما لهذا الكتاب لا يغادر صغيرة ولا كبيرة." ꯑꯁ, ꯃꯁꯤꯒꯤ ꯀꯤꯇꯥꯕ, ꯃꯁꯤꯒꯤ ꯔꯤꯖꯜꯠ ꯑꯁꯤꯗꯤ ꯀꯔꯤꯅꯣ? ꯃꯁꯤꯅ ꯀꯔꯤꯒꯨꯝꯕ ꯑꯃꯠꯇ ꯑꯄꯤꯛꯄꯁꯨ ꯑꯆꯧꯕꯁꯨ ꯂꯦꯝꯅ ꯊꯥꯔꯝꯗ꯭ꯔꯦ, ꯂꯣꯏꯅ ꯏꯔꯝꯃꯦ꯫ ꯅꯦꯀꯤꯁꯨ ꯂꯣꯏꯅ ꯑꯩꯅ ꯇꯧꯅꯤꯡꯕ ꯌꯥꯎꯔꯦ, ꯒꯨꯅꯥꯍꯁꯨ ꯂꯣꯏꯅ ꯌꯥꯎꯔꯦ꯫ ꯁꯨꯃꯥꯏꯅ ꯃꯤ ꯈꯨꯗꯤꯡꯃꯛ ꯃꯁꯥ ꯃꯁꯥꯅ ꯌꯥꯒꯅꯤ꯫ ꯑꯃꯁꯨꯡ ꯈꯨꯗꯥꯋꯟꯗ ꯀꯨꯗꯨꯁꯅ ꯍꯪꯒꯅꯤ ꯃꯤꯑꯣꯏꯕꯁꯤꯡꯗ, "ꯅꯪꯒꯤ ꯔꯤꯖꯜꯠ ꯅꯪꯒꯤ ꯅꯈꯨꯠꯇ ꯂꯩꯔꯦ, ꯅꯪꯅ ꯄꯥꯔꯦ꯫ ꯍꯥꯏꯌꯨ, ꯐꯔꯤꯁꯇꯥꯁꯤꯡꯅ ꯅꯪꯅ ꯇꯧꯈꯤꯗꯕ ꯒꯨꯅꯥꯍ ꯍꯦꯟꯖꯟꯅ ꯏꯔꯝꯕ ꯌꯥꯎꯕ꯭ꯔꯥ? ꯅꯠꯇ꯭ꯔꯒ ꯅꯪꯅ ꯇꯧꯈꯤꯕ ꯅꯦꯀꯤ ꯋꯥꯅ ꯏꯔꯝꯕ ꯌꯥꯎꯕ꯭ꯔꯥ?" ꯃꯤꯑꯣꯏꯕꯅ ꯍꯥꯏꯒꯅꯤ, "ꯂꯣꯏꯅꯃꯛ 100ꯗ 100 ꯆꯨꯝꯃꯤ, ꯄꯔꯣꯗꯤꯒꯥꯔ, ꯍꯦꯟꯖꯟꯕꯁꯨ ꯌꯥꯎꯗꯦ, ꯋꯥꯠꯄꯁꯨ ꯌꯥꯎꯗꯦ꯫" ꯑꯗꯨꯒꯤ ꯃꯇꯨꯡ ꯏꯟꯅ ꯗꯣꯁꯇꯣ, ꯅꯦꯀꯤꯅ ꯍꯦꯜꯂꯕ ꯀꯥꯡꯕꯨꯗꯨꯗꯤ ꯃꯔꯥꯏꯕꯛ ꯐꯔꯒꯅꯤ, "فهو في عيشة راضية", ꯅꯨꯡꯉꯥꯏꯕ ꯄꯨꯟꯁꯤ, ꯖꯟꯅꯠꯀꯤ ꯄꯨꯟꯁꯤꯗ ꯊꯝꯕꯤꯈ꯭ꯔꯒꯅꯤ꯫ ꯒꯨꯅꯥꯍꯅ ꯍꯦꯟꯅ ꯌꯥꯝꯈ꯭ꯔꯕ, ꯒꯨꯅꯥꯍꯅ ꯍꯦꯟꯅ ꯂꯨꯝꯈ꯭ꯔꯕ ꯀꯥꯡꯕꯨ ꯑꯣꯏꯔꯒꯅ, "فأمه هاوية", ꯃꯍꯥꯛꯀꯤ ꯊꯤꯀꯥꯅꯥ, ꯃꯍꯥꯛꯀꯤ ꯂꯩꯐꯝ ꯍꯥꯋꯤꯌꯥ ꯑꯣꯏꯒꯅꯤ꯫ "وما أدراك ما هيه", ꯍꯥꯋꯤꯌꯥ ꯍꯥꯏꯕꯁꯤ ꯀꯔꯝꯕ ꯖꯒꯥꯅꯣ ꯅꯈꯣꯏ ꯈꯪꯂꯕ꯭ꯔꯥ? "نار حامية", ꯃꯗꯨ ꯒꯔꯪ ꯒꯔꯪ ꯆꯥꯛꯈꯠꯇꯨꯅ ꯂꯩꯔꯕ ꯗꯣꯖꯈꯀꯤ ꯃꯩꯀꯣꯝꯅꯤ꯫ ꯗꯣꯁꯇꯣ, ꯂꯥꯛꯀꯗꯧꯔꯕꯅꯤ ꯁꯤꯒꯤ ꯍꯥꯂꯥꯠꯁꯦ ꯑꯩꯈꯣꯏ ꯈꯨꯗꯤꯡꯃꯛꯀꯤ ꯃꯃꯥꯡꯗ꯫ ꯑꯗꯨꯅ ꯑꯩꯈꯣꯏ ꯂꯩꯔꯤꯉꯩꯁꯤꯗ, ꯍꯤꯡꯉꯤꯉꯩꯁꯤꯗ, ꯍꯧꯈꯤꯕ ꯄꯨꯟꯁꯤꯗ ꯂꯪꯖꯈꯤꯕ ꯒꯨꯅꯥꯍ ꯄꯨꯝꯅꯃꯛꯁꯤꯗꯒꯤꯅ ꯇꯧꯕ ꯏꯁꯇꯤꯒꯐꯥꯔ ꯇꯧꯍꯧꯔꯒ, ꯂꯦꯝꯍꯧꯔꯤ ꯄꯨꯟꯁꯤꯁꯤꯗ ꯑꯐꯕ ꯊꯕꯛ ꯌꯥꯝꯅ ꯇꯧꯍꯧꯅꯕ, ꯑꯣꯔ ꯒꯨꯅꯥꯍꯒꯤ ꯊꯕꯛꯁꯤꯗꯒꯤ ꯊꯥꯞꯅ ꯂꯩꯅꯕ ꯍꯣꯠꯅꯁꯤ꯫ ꯑꯜꯂꯥꯍꯅ ꯑꯩꯕꯨꯁꯨ ꯃꯤꯌꯥꯝꯕꯨꯁꯨ ꯄꯥꯡꯒꯜ ꯍꯥꯞꯄꯤꯕ ꯑꯣꯏꯁꯅꯨ꯫ "التائب من الذنب كمن لا ذنب له." ꯑꯜꯂꯥꯍꯒꯤ ꯅꯕꯤꯅ ꯍꯥꯏꯕꯤꯔꯝꯃꯤ, ꯇꯧꯕ ꯇꯧꯔꯕ ꯃꯤꯗꯨꯗꯤ ꯒꯨꯅꯥꯍ ꯂꯩꯇ꯭ꯔꯕ ꯃꯤꯒ ꯆꯞ ꯃꯥꯟꯅꯔꯦ꯫ ꯑꯩꯈꯣꯏ ꯂꯣꯏꯅ ꯒꯨꯅꯥꯍꯒꯥꯔꯅꯤ꯫ ꯕꯥꯂꯤꯛ ꯐꯥꯕꯗꯤ ꯉꯁꯤ ꯐꯥꯎꯕꯗ ꯃꯁꯤꯡ ꯊꯤꯉꯝꯗꯅ ꯑꯩꯈꯣꯏ ꯂꯪꯖꯈ꯭ꯔꯕ ꯉꯥꯛꯇꯅꯤ꯫ ꯑꯩ ꯒꯨꯅꯥꯍ ꯇꯧꯗꯦ ꯍꯥꯏꯕ ꯉꯝꯕ ꯀꯅꯥꯁꯨ ꯂꯩꯔꯣꯏ꯫ ꯑꯗꯨꯕꯨ ꯒꯨꯅꯥꯍ ꯃꯌꯥꯝ ꯑꯃ ꯂꯪꯖꯈ꯭ꯔꯕꯁꯨ, ꯑꯜꯂꯥꯍ ꯄꯥꯛꯅ ꯀꯣꯛꯄꯤꯕꯒꯤ ꯂꯝꯕꯤ ꯑꯃ ꯆꯥꯎꯅ ꯍꯥꯡꯗꯣꯛꯇꯨꯅ ꯊꯝꯃꯤ, ꯇꯧꯕꯥꯒꯤ ꯂꯝꯕꯤ꯫ ꯑꯗꯨꯅ ꯏꯆꯤꯜ ꯏꯅꯥꯎ ꯍꯖꯔꯥꯠꯁꯤꯡ, ꯑꯩꯈꯣꯏ ꯈꯨꯗꯤꯡꯃꯛ ꯇꯧꯕ ꯏꯁꯇꯤꯒꯐꯥꯔ ꯌꯥꯝꯅ ꯇꯧꯁꯤ꯫ ꯎꯝꯃꯠꯇ ꯍꯧꯖꯤꯛ ꯂꯥꯛꯏꯕ ꯍꯥꯂꯥꯠ ꯃꯌꯥꯝꯁꯤ ꯌꯥꯝꯅ ꯇꯥꯕꯗ ꯃꯨꯁꯜꯃꯥꯟꯁꯤꯡꯒꯤ, ꯏꯃꯥꯟ ꯋꯥꯂꯥꯁꯤꯡꯒꯤ ꯑꯣꯏꯅ ꯅꯨꯡꯉꯥꯏꯇ꯭ꯔꯕ ꯍꯥꯂꯥꯠ, ꯃꯈꯜ ꯃꯈꯜꯒꯤ ꯃꯥꯏꯀꯩ ꯃꯔꯤꯃꯛꯇꯒꯤ ꯇꯧꯔꯛꯏꯕ ꯑꯦꯇꯦꯛ ꯃꯌꯥꯝ, ꯃꯁꯖꯤꯗꯇ, ꯃꯗꯔꯁꯥꯗ, ꯏꯃꯥꯟ ꯋꯥꯂꯥꯗ, ꯅꯤꯀꯥꯕꯇ, ꯍꯤꯖꯥꯕꯇ, ꯄꯨꯝꯅꯃꯛꯇ ꯗꯤꯟꯒꯤ ꯑꯣꯏꯕ ꯊꯕꯛꯇ ꯌꯦꯡꯅꯕꯁꯤꯡꯅ ꯊꯝꯃꯤꯕ ꯋꯥꯈꯜ ꯑꯃꯁꯨꯡ ꯃꯁꯤꯗ ꯃꯈꯣꯏꯅ ꯂꯧꯈꯠꯂꯛꯏꯕ ꯈꯣꯡꯊꯥꯡ ꯃꯌꯥꯝꯁꯤꯗ ꯑꯩꯈꯣꯏꯒꯤ ꯄꯥꯡꯒꯜ ꯊꯧꯅꯥꯅ ꯑꯩꯈꯣꯏꯒꯤ ꯍꯩꯕ ꯁꯤꯡꯕꯅ ꯉꯥꯛꯊꯣꯛꯄ ꯉꯝꯒꯗꯕꯒꯤ ꯂꯝꯕꯤ ꯂꯩꯇꯦ, ꯑꯜꯂꯥꯍꯅ ꯀꯟꯕꯤꯕ ꯅꯠꯇꯅ꯫ ꯑꯃꯁꯨꯡ ꯑꯜꯂꯥꯍ ꯄꯥꯛꯅ ꯑꯩꯈꯣꯏꯒꯤ ꯖꯥꯟ, ꯃꯥꯜ, ꯏꯃꯥꯟꯒꯤ ꯍꯤꯐꯥꯖꯠ ꯇꯧꯕꯤꯅꯕꯒꯤꯗꯃꯛꯇ ꯑꯜꯂꯥꯍꯗ ꯑꯩꯈꯣꯏ ꯑꯣꯟꯁꯤꯟꯕ, ꯇꯧꯕ ꯏꯁꯇꯤꯒꯐꯥꯔ ꯌꯥꯝꯅ ꯇꯧꯕ ꯗꯔꯀꯥꯔ ꯑꯣꯏ꯫ ꯑꯗꯨꯅ ꯚꯥꯏ ꯗꯣꯁꯇꯣ, ꯑꯜꯂꯥꯍ ꯇꯕꯥꯔꯛ ꯋ ꯇꯥꯂꯥꯅ ꯑꯩꯈꯣꯏꯗ ꯍꯧꯖꯤꯛ ꯍꯧꯖꯤꯛ ꯄꯥꯡꯒꯜ ꯄꯤꯔꯤ, ꯂꯣꯟꯕ ꯉꯝꯃꯤ, ꯆꯠꯄ ꯉꯝꯃꯤ, ꯑꯃꯜ ꯏꯕꯥꯗꯠ ꯇꯧꯕ ꯉꯝꯃꯤ꯫ ꯁꯤꯒꯤ ꯇꯥꯟꯖꯥꯁꯤꯕꯨ ꯑꯆꯧꯕ ꯑꯩꯒꯤ ꯂꯥꯏꯕꯛ ꯐꯕꯅꯦꯅ ꯈꯜꯂꯒ ꯂꯦꯝꯅ ꯃꯥꯡꯍꯜꯂꯣꯏꯁꯤ꯫ ꯑꯩꯈꯣꯏꯒꯤ ꯃꯔꯛꯇ ꯃꯤꯑꯣꯏ ꯀꯌꯥ ꯀꯌꯥ ꯑꯀꯟ ꯑꯀꯟꯕ ꯂꯥꯏꯅꯥꯗ ꯇꯥꯗꯨꯅ ꯂꯩꯔꯦ, ꯍꯤꯞꯇꯨꯅ ꯂꯩꯔꯦ, ꯅꯃꯥꯖ ꯁꯣꯟꯕꯁꯨ ꯉꯝꯗ꯭ꯔꯦ, ꯃꯆꯤꯟꯗ ꯀꯔꯤꯒꯨꯝꯕ ꯑꯃ ꯍꯥꯏꯕꯁꯨ ꯉꯝꯗ꯭ꯔꯦ, ꯆꯥꯕ ꯊꯛꯄꯁꯨ ꯉꯝꯗ꯭ꯔꯦ꯫ ꯁꯨꯃꯥꯏꯅ ꯆꯍꯤ ꯀꯌꯥ ꯀꯌꯥ ꯅꯥꯗꯅ ꯂꯩꯕꯁꯨ ꯌꯥꯎꯔꯤꯕꯅꯤ꯫ ꯃꯁꯖꯤꯗ ꯊꯣꯛꯄ, ꯖꯃꯥꯠ ꯆꯠꯄꯗꯤ ꯂꯥꯏꯔꯗꯅ ꯀꯔꯤꯒꯨꯝꯕ ꯑꯝꯇ ꯎꯄꯥꯏ ꯂꯩꯖꯗ꯭ꯔꯕꯅꯤ꯫ ꯁꯤꯒꯨꯝꯕ ꯍꯥꯂꯥꯠꯁꯤ ꯑꯜꯂꯥꯍꯅ ꯑꯩꯈꯣꯏ ꯅꯈꯣꯏꯗ ꯂꯥꯛꯍꯟꯕꯤꯗꯕꯁꯨ ꯑꯣꯏꯁꯅꯨ꯫ ꯑꯜꯂꯥꯍꯅ ꯄꯥꯡꯒꯜ ꯊꯧꯅꯥ ꯄꯤꯔꯤꯉꯩꯁꯤꯗ ꯑꯩꯈꯣꯏ ꯇꯧꯕ ꯌꯥꯕ ꯗꯤꯟꯒꯤ ꯊꯕꯛ ꯇꯧꯔꯝꯁꯤ꯫ ꯑꯩꯅ ꯁꯤꯈ꯭ꯔꯒ ꯍꯌꯦꯡ ꯑꯩꯒꯤ ꯀꯕꯔꯗ ꯇꯠꯇꯅ ꯅꯦꯀꯤ ꯐꯪꯕ ꯌꯥꯕ ꯑꯗꯨꯒꯨꯝꯕ ꯅꯦꯀꯤꯒꯤ ꯊꯕꯛꯁꯤꯡ ꯇꯧꯔꯝꯁꯤ ꯗꯣꯁꯇꯣ꯫ ꯏꯁꯥ ꯈꯛꯇ ꯍꯤꯡꯅꯕ ꯍꯣꯠꯅꯕꯁꯨ ꯌꯥꯗꯦ꯫ ꯁꯤꯒꯤ ꯎꯝꯃꯠꯁꯤꯗꯤ ꯎꯝꯃꯠꯇꯦ ꯗꯥꯋꯠ ꯍꯥꯏꯔꯤꯃꯤ, ꯎꯝꯃꯠꯇꯦ ꯃꯨꯁꯇꯖꯥꯕ ꯍꯥꯏꯔꯤꯃꯤ꯫ ꯍꯥꯏꯕꯗꯤ ꯁꯤꯒꯤ ꯎꯝꯃꯠꯁꯤꯒꯤ ꯊꯕꯛ ꯃꯁꯥꯁꯨ ꯗꯣꯖꯛꯇꯒꯤ ꯍꯤꯡꯅꯕ ꯍꯣꯠꯅꯕ, ꯃꯤꯌꯥꯝꯕꯁꯨ ꯀꯟꯕꯤꯅꯕ ꯍꯣꯠꯅꯕ, ꯃꯁꯥꯁꯨ ꯖꯟꯅꯠꯇ ꯆꯠꯅꯕ, ꯃꯤꯌꯥꯝꯕꯁꯨ ꯖꯟꯅꯠꯇ ꯄꯨꯅꯕ ꯍꯣꯠꯅꯕ, ꯑꯗꯨꯒꯨꯝꯕ ꯗꯥꯋꯠꯀꯤ ꯑꯐꯕ ꯊꯕꯛ ꯇꯧꯅꯕꯒꯤ ꯍꯨꯀꯨꯝ ꯇꯧꯕ, ꯐꯠꯇꯕꯗꯒꯤ ꯊꯤꯡꯕ, ꯑꯗꯨꯒꯨꯝꯕ ꯎꯝꯃꯠ ꯑꯃꯅꯤ ꯑꯩꯈꯣꯏꯁꯤ꯫ ꯑꯗꯨꯅ ꯗꯣꯁꯇꯣ, ꯑꯆꯤꯛꯄ ꯃꯇꯝꯗꯁꯨ ꯏꯁꯥ ꯏꯁꯥꯒꯤ ꯄ꯭ꯔꯥꯏꯚꯦꯠ ꯑꯣꯏꯕ ꯑꯃꯜ ꯏꯕꯥꯗꯠ ꯌꯥꯝꯅ ꯍꯦꯟꯒꯠꯍꯟꯁꯤ꯫ ꯖꯤꯀꯔ, ꯇꯤꯂꯥꯋꯠ, ꯇꯍꯖꯨꯗ, ꯗꯨꯋꯥ, ꯑꯁꯤꯅꯆꯤꯡꯕ ꯑꯆꯤꯛꯄꯗ ꯀꯞꯄꯒ ꯈꯨꯗꯥꯗ ꯍꯥꯏꯖꯕ, ꯅꯤꯖꯕ, ꯁꯤ ꯑꯩꯈꯣꯏꯒꯤ ꯌꯥꯝꯅ ꯆꯥꯟꯕꯤꯅꯕꯒꯤ, ꯊꯥꯛ ꯋꯥꯡꯍꯟꯕꯤꯅꯕꯒꯤ ꯖꯔꯤꯌꯥ ꯑꯃꯅꯤ꯫ ꯑꯁꯨꯃꯥꯏꯅ ꯑꯐꯣꯡꯕꯗꯁꯨ, ꯃꯩ ꯗꯣꯁꯇꯣ, ꯃꯤꯌꯥꯝꯒꯤ ꯑꯣꯏꯅ, ꯁꯃꯥꯖꯒꯤ ꯑꯣꯏꯅ ꯇꯧꯕ ꯌꯥꯕ ꯑꯩꯈꯣꯏ ꯇꯧꯔꯝꯁꯤ ꯁꯗꯀꯥꯏ ꯖꯥꯔꯤꯌꯥ ꯑꯣꯏꯅ ꯂꯩꯍꯧꯕ ꯌꯥꯕ ꯊꯕꯛꯁꯤꯡꯒꯤ ꯃꯅꯨꯡꯗꯒꯤ ꯑꯩ ꯀꯅꯥꯒꯨꯝꯕ ꯑꯃꯕꯨ ꯑꯩꯈꯣꯏꯅ ꯑꯐꯕ ꯊꯕꯛ ꯇꯧꯍꯟꯅꯕ ꯍꯣꯠꯅꯕꯁꯤ ꯁꯤꯁꯨ ꯑꯃꯅꯤ꯫ ꯑꯩꯅ ꯍꯥꯏꯕꯗꯒꯤ ꯀꯅꯥꯒꯨꯝꯕ ꯅꯃꯥꯖ ꯁꯣꯟꯈ꯭ꯔꯦ, ꯃꯁꯖꯤꯗ ꯆꯠꯈ꯭ꯔꯦ, ꯆꯠꯂꯝꯗꯕꯗꯨ, ꯁꯦꯟꯗꯣꯏ ꯆꯥꯔꯝꯕꯗꯨ ꯆꯥꯗ꯭ꯔꯦ, ꯌꯨ ꯊꯛꯑꯝꯕꯗꯨ ꯊꯛꯇ꯭ꯔꯦ, ꯑꯗꯨ ꯑꯣꯏꯕ ꯇꯥꯔꯗꯤ ꯃꯥꯁꯨ ꯒꯨꯅꯥꯗ ꯍꯤꯡꯉꯤ꯫ ꯑꯩꯁꯨ ꯃꯗꯨꯒꯤ ꯊꯕꯛꯇꯨ, ꯑꯗꯨꯒꯤꯗꯃꯛꯇ ꯑꯩꯅ ꯍꯣꯠꯅꯕ, ꯃꯦꯍꯅꯠ ꯇꯧꯕꯗꯤ ꯁꯋꯥꯕ ꯐꯪꯉꯦ꯫ ꯃꯈꯥ ꯇꯥꯅ ꯍꯥꯏꯔꯤꯕ ꯃꯤꯗꯨꯅ ꯑꯃꯨꯛ ꯍꯟꯅ ꯑꯇꯣꯞꯄꯁꯤꯡꯗꯁꯨ, "ꯑꯦ, ꯁꯤꯗꯤ ꯐꯂꯥꯟ ꯁꯥꯍꯕꯇꯨꯅ ꯌꯥꯗꯦ ꯍꯥꯏ, ꯐꯂꯥꯟ ꯃꯧꯂꯥꯅꯥ ꯁꯥꯍꯕꯇꯨꯅ ꯌꯥꯗꯦ ꯍꯥꯏ, ꯑꯩꯁꯨ ꯇꯣꯛꯑꯦ, ꯅꯪꯁꯨ ꯇꯣꯛꯑꯣ", ꯁꯨꯃꯥꯏꯅ ꯃꯊꯪ ꯃꯊꯪ ꯇꯕ꯭ꯂꯤꯒ ꯇꯧꯍꯧꯒꯅꯤ꯫ ꯑꯐꯕ ꯊꯕꯛꯀꯤ ꯍꯨꯀꯨꯝ ꯇꯧꯍꯧꯒꯅꯤ, ꯐꯠꯇꯕꯗꯤ ꯊꯤꯡꯗꯨꯅ ꯂꯩꯍꯧꯒꯅꯤ꯫ ꯑꯗꯨ ꯁꯤ ꯂꯣꯏꯅ ꯁꯗꯀꯥꯏ ꯖꯥꯔꯤꯌꯥꯅꯤ꯫ ꯁꯨꯃꯥꯏꯅ ꯗꯥꯋꯠꯀꯤ, ꯇꯕ꯭ꯂꯤꯒꯀꯤ ꯊꯕꯛꯁꯤꯗ ꯗꯣꯁꯇꯣ, ꯀꯅꯥꯒꯨꯝꯕ ꯑꯃ ꯍꯨꯝꯅꯤ ꯇꯧꯔꯁꯨ ꯊꯣꯛꯑꯦ꯫ ꯊꯣꯛꯑꯒ ꯃꯥꯅ ꯍꯨꯝꯅꯤꯗꯨꯗ ꯃꯦꯍꯅꯠ ꯇꯧꯔꯤ, ꯗꯨꯑꯥ, ꯗꯔꯨꯗ, ꯅꯃꯥꯖ ꯑꯁꯤꯅꯆꯤꯡꯕ꯫ ꯃꯥꯕꯨ ꯊꯣꯛꯍꯜꯂꯛꯅꯕ ꯍꯣꯠꯅꯔꯤ ꯃꯤꯁꯤꯡꯗꯨ, ꯑꯗꯨꯁꯤꯡꯗꯨ ꯕꯔꯥꯕꯔ ꯁꯋꯥꯕ ꯐꯪꯒꯗꯧꯔꯤꯕꯅꯤ꯫ ꯃꯥꯁꯤꯅ ꯍꯨꯝꯅꯤ ꯊꯣꯛꯄꯁꯤꯗ ꯑꯃꯨꯛꯀ ꯃꯤ ꯀꯌꯥ ꯑꯃ ꯗꯤꯟꯒꯤ ꯋꯥꯐꯝꯁꯤ ꯇꯥꯍꯜꯂ ꯃꯇꯨꯡꯗꯨꯗ ꯑꯜꯂꯥꯍꯒꯤ ꯂꯝꯕꯤꯗ ꯀꯅꯥ ꯀꯅꯥꯒꯨꯝꯕ ꯃꯌꯥꯝ ꯇꯌꯥꯔ ꯑꯣꯏ ꯊꯣꯛꯆꯈ꯭ꯔꯦ꯫ ꯃꯈꯣꯏꯗꯅ ꯊꯣꯛꯈ꯭ꯔꯒ ꯇꯧꯒꯗꯧꯔꯤꯕ ꯏꯕꯥꯗꯠꯁꯤꯡꯗꯨ ꯃꯈꯣꯏꯁꯨ ꯐꯪꯒꯅꯤ, ꯑꯣꯔ ꯃꯥꯕꯨ ꯊꯣꯛꯍꯟꯅꯕ ꯍꯣꯠꯅꯔꯤ ꯃꯤꯗꯨ ꯑꯗꯨꯁꯨ ꯐꯪꯒꯅꯤ꯫ ꯁꯨꯃꯥꯏꯅ ꯃꯊꯪ ꯃꯊꯪ ꯁꯤ ꯗꯤꯟꯒꯤ ꯊꯕꯛꯁꯤ ꯇꯧꯗꯨꯅ ꯂꯩꯍꯧꯒꯅꯤ꯫ ꯁꯋꯥꯕꯁꯤ ꯃꯊꯪ ꯃꯊꯪ ꯂꯣꯏꯅ ꯃꯈꯣꯏꯕꯨ ꯊꯣꯛꯍꯟꯅꯕ ꯍꯣꯠꯅꯔꯝꯕ ꯃꯤꯑꯣꯏ ꯁꯤꯈ꯭ꯔꯕꯁꯤꯡ ꯂꯣꯏꯅꯃꯛꯁꯨ ꯐꯪꯗꯅ ꯂꯩꯗꯣꯔꯤꯃꯦ꯫ ꯁꯨꯃꯥꯏꯅ ꯃꯗꯔꯁꯥꯒꯤ, ꯃꯛꯇꯕꯀꯤ ꯊꯕꯛ ꯁꯗꯀꯥꯏ ꯖꯥꯔꯤꯌꯥꯒꯤ ꯊꯕꯛꯅꯤ꯫ ꯃꯁꯖꯤꯗ ꯁꯥꯅꯕ ꯍꯣꯠꯅꯔꯤ, ꯁꯗꯀꯥꯏ ꯖꯥꯔꯤꯌꯥꯅꯤ꯫ ꯃꯗꯔꯁꯥ ꯃꯛꯇꯕ ꯁꯥꯅꯕ ꯍꯣꯠꯅꯔꯤ, ꯁꯗꯀꯥꯏ ꯖꯥꯔꯤꯌꯥꯅꯤ꯫ ꯂꯝꯕꯤ ꯁꯣꯔꯣꯛ ꯐꯠꯇꯔꯦ, ꯁꯦꯝꯖꯤꯜꯂꯦ, ꯑꯩꯅ ꯅꯨꯡ ꯈꯔ ꯍꯩꯊꯗꯅ, ꯄꯩꯁꯥ ꯈꯔ ꯄꯨꯊꯣꯛꯇꯅ, ꯁꯗꯀꯥꯏ ꯖꯥꯔꯤꯌꯥꯅꯤ꯫ ꯃꯗꯨ ꯍꯦꯛ ꯃꯤ ꯆꯠꯅꯔꯤ ꯐꯥꯎꯕ ꯑꯩ ꯁꯋꯥꯕ ꯐꯪꯒꯗꯧꯔꯤꯃꯦ꯫ ꯑꯁꯨꯃꯥꯏꯅ ꯗꯣꯁꯇꯣ, ꯑꯜꯂꯥꯍꯒꯤ ꯅꯕꯤ ꯑꯂꯩꯍꯤ ꯁꯂꯥꯝꯅ ꯀꯅꯥ ꯀꯅꯥꯒꯨꯝꯕꯁꯤꯡꯒꯤ ꯃꯄꯥ ꯃꯃꯥ ꯂꯩꯇ꯭ꯔꯦ, ꯁꯤꯔꯦ, ꯑꯗꯨꯒꯤꯗꯃꯛꯇ ꯀꯔꯤ ꯇꯧꯕ ꯌꯥꯕꯒꯦ, ꯑꯩꯈꯣꯏ ꯏꯁꯥꯂꯦ ꯁꯋꯥꯕ ꯇꯧꯒꯦ ꯍꯥꯏꯕ ꯀꯥꯟꯗ ꯑꯜꯂꯥꯍꯒꯤ ꯅꯕꯤꯅ ꯁꯤꯒꯨꯝ ꯁꯤꯒꯨꯝꯕ ꯇꯨꯡ ꯀꯣꯏꯅ ꯂꯩꯍꯧꯒꯗꯕ ꯊꯕꯛꯁꯤ ꯇꯥꯛꯄꯤꯌꯦꯕ꯫ ꯏꯁꯤꯡ ꯂꯩꯇꯕ ꯃꯐꯝꯗ ꯏꯁꯤꯡ ꯐꯪꯍꯜꯂꯨ, ꯑꯁꯨꯃꯥꯏꯅ ꯁꯗꯀꯥ ꯖꯥꯔꯤꯌꯥ ꯑꯣꯏꯕ ꯊꯕꯛꯁꯤꯡ ꯇꯧ ꯍꯥꯏꯕꯁꯨ ꯍꯨꯀꯨꯝ ꯄꯤꯔꯝꯃꯦ꯫ ꯄꯥꯡꯒꯜ ꯂꯩꯕ ꯃꯤ ꯑꯣꯏꯔꯦ, ꯂꯩꯈꯤꯗ꯭ꯔꯕꯗꯨꯒꯤꯗꯃꯛꯇ ꯍꯖ ꯇꯧꯕꯤꯌꯨ, ꯅꯠꯇ꯭ꯔ ꯎꯝꯔꯥ ꯇꯧꯕꯤꯌꯨ꯫ ꯑꯁꯨꯃꯥꯏꯅ ꯗꯣꯁꯇꯣ, ꯌꯥꯝꯅ ꯆꯥꯎꯅ ꯀꯥꯟꯅꯒꯗꯕ ꯊꯕꯛ ꯇꯧꯍꯜꯂꯝꯃꯤ꯫ ꯑꯩꯈꯣꯏ ꯃꯅꯤꯄꯨꯔꯁꯤꯅ ꯁꯤꯒꯨꯝꯕ ꯁꯗꯀꯥꯏ ꯖꯥꯔꯤꯌꯥꯁꯤꯅ ꯊꯣꯏꯗꯣꯛꯅ ꯇꯧꯒꯟꯗꯦ꯫ ꯕꯁ ꯆꯥꯛ ꯆꯔꯥ ꯑꯃ ꯆꯥꯕ, ꯁꯟ ꯑꯃ ꯏꯔꯣꯏ ꯑꯃ ꯂꯦꯜꯂꯒ ꯏꯄꯥ ꯁꯤꯈ꯭ꯔꯦ, ꯊꯧ ꯃꯉꯝ ꯑꯃ ꯇꯧꯕ ꯍꯥꯏꯁꯤꯗ ꯃꯤꯡꯆꯠꯀꯤ, ꯏꯖꯠꯀꯤ, ꯁꯥꯒꯩ ꯈꯥꯟꯗꯥꯟꯅ ꯀꯔꯤꯝ ꯇꯧꯗꯦ ꯍꯥꯏꯈꯤꯅꯤ ꯍꯥꯏꯕꯒꯤ ꯃꯑꯣꯡꯗ ꯁꯤꯗ ꯇꯧ ꯂꯩꯈ꯭ꯔꯦ꯫ ꯑꯩ ꯃꯁꯤꯗꯤ ꯁꯋꯥꯕ ꯐꯪꯉꯒꯁꯨ ꯑꯃꯈꯛ ꯐꯪꯉꯦ, ꯂꯣꯏꯈ꯭ꯔꯦ꯫ ꯑꯗꯨꯁꯨ ꯉꯁꯥꯏ ꯍꯥꯏꯖꯈ꯭ꯔꯤꯕ ꯃꯁꯖꯤꯗꯀꯤ, ꯃꯗꯔꯁꯥꯒꯤ, ꯃꯤꯌꯥꯝꯒꯤ ꯑꯣꯏꯕ ꯂꯝꯕꯤ, ꯁꯣꯔꯣꯛ, ꯊꯣꯡ, ꯅꯠꯇ꯭ꯔꯒ ꯀꯨꯔꯥꯟ ꯀꯔꯤꯝ ꯂꯩꯔꯒ ꯁꯣꯟꯕ ꯉꯝꯃꯤꯁꯤꯡꯗ ꯄꯤꯔꯝꯃꯦ꯫ ꯃꯗꯔꯁꯥꯗ ꯇꯝꯃꯤꯕ ꯂꯥꯏꯔꯤꯛꯁꯤꯡ ꯑꯇꯥꯡ ꯑꯇꯥꯡꯕ ꯌꯥꯎꯔꯤ, ꯇꯂꯕꯥꯁꯤꯡ ꯂꯩꯕ ꯉꯝꯗꯕ꯫ ꯑꯁꯨꯝꯕꯁꯤꯡ ꯂꯩꯔꯒ ꯄꯤꯌꯨ, ꯃꯗꯔꯁꯥꯒꯤ ꯑꯗꯨꯗ ꯂꯥꯏꯔꯤꯛꯇꯣ ꯍꯦꯛ ꯂꯩꯔꯤꯐꯥꯎ ꯁꯣꯜꯂꯤꯐꯥꯎ ꯑꯗꯨꯝ ꯁꯋꯥꯕꯁꯤ ꯆꯍꯤ ꯀꯌꯥ ꯐꯪꯗ ꯂꯩꯒꯗꯧꯔꯤꯃꯦ꯫ ꯁꯤꯒꯨꯝꯕꯁꯤꯅ ꯑꯌꯥꯝꯕ ꯑꯩꯈꯣꯏꯒꯤ ꯃꯅꯤꯄꯨꯔ ꯏꯆꯤꯜ ꯏꯅꯥꯎꯁꯤꯡꯁꯤ ꯄꯥꯝꯕ ꯋꯥꯠꯂꯤ꯫ ꯍꯥꯏꯔꯨꯔꯒꯁꯨ, "ꯑꯗꯨꯁꯨ ꯇꯧꯒꯦ" ꯍꯥꯏꯔꯒ ꯑꯗꯨꯅ ꯇꯧꯔꯣꯏꯕ꯫ ꯑꯗꯣ ꯁꯟ ꯑꯃ ꯂꯦꯟꯕ, ꯊꯧ ꯑꯃ ꯇꯧꯕ, ꯁꯤ ꯈꯛꯇ ꯏꯄꯥ ꯏꯃꯥ ꯁꯤꯈꯤꯕꯒꯤ ꯍꯛꯅꯦꯅ ꯈꯟꯈ꯭ꯔꯦ ꯗꯣꯁꯇꯣ꯫ ꯑꯗꯨꯅ ꯁꯗꯀꯥꯏ ꯖꯥꯔꯤꯌꯥꯒꯤ ꯑꯣꯏꯕ ꯊꯕꯛꯁꯦ ꯃꯁꯤ ꯑꯩꯈꯣꯏ ꯌꯥꯝꯅ ꯇꯧꯔꯝꯃꯕꯗꯤ, ꯑꯩ ꯁꯤꯈ꯭ꯔꯕꯁꯨ, ꯏꯟꯁꯥꯜꯂꯥ ꯑꯩꯒꯤ ꯀꯕꯔꯗ ꯑꯗꯨꯝ ꯕꯔꯥꯕꯔ ꯁꯋꯥꯕꯁꯤ ꯂꯥꯛꯇ ꯂꯩꯒꯗꯧꯔꯤꯕꯅꯤ꯫ ꯑꯜꯂꯥꯍ ꯔꯕꯨꯜ ꯑꯥꯂꯃꯤꯟꯅ ꯑꯩꯈꯣꯏ ꯈꯨꯗꯤꯡꯃꯛꯄꯨ ꯍꯩ ꯍꯤꯡꯉꯤꯉꯩꯗꯁꯨ, ꯁꯤꯔ ꯃꯇꯨꯡꯗꯁꯨ ꯅꯨꯡꯉꯥꯏꯅ ꯌꯥꯏꯐꯅ ꯊꯝꯕꯤꯕ ꯑꯣꯏꯁꯅꯨ꯫ ꯑꯗꯨꯒꯤꯗꯃꯛꯇ ꯇꯧꯕ ꯌꯥꯕ ꯏꯕꯥꯗꯠ, ꯗꯨꯋꯥ, ꯗꯔꯨꯗꯅꯆꯤꯡꯕ ꯄꯨꯝꯅꯃꯛ ꯑꯩꯈꯣꯏ ꯇꯧꯍꯧꯁꯤ꯫ ꯁꯤꯕꯒꯤ ꯇꯌꯥꯔꯤ ꯇꯧꯁꯤ꯫ ꯑꯗꯨ ꯏꯈꯪ ꯏꯈꯪ ꯈꯪꯍꯧꯗꯅ ꯁꯤꯕ ꯃꯇꯝ ꯑꯗꯨ ꯍꯧꯖꯤꯛ ꯑꯣꯏꯔꯛꯑꯕꯅꯤ꯫ ꯍꯦꯛꯇ ꯏꯀꯟ ꯀꯟꯅ ꯂꯩꯔꯝꯕ ꯂꯝꯕꯤ ꯊꯩꯅꯔꯒ ꯆꯠꯈꯤꯕ, ꯑꯁ꯭ꯋꯥꯏ ꯌꯧꯔꯒ ꯄꯥꯎ ꯇꯥꯔꯦ, ꯃꯥ ꯑꯦꯛꯁꯤꯗꯦꯟ ꯇꯧ ꯁꯤꯔꯦ, ꯃꯥ BP stroke ꯇꯧꯔ ꯁꯤꯔꯦ, ꯄꯨꯈꯠꯈ꯭ꯔꯦ, ꯁꯤꯔ ꯄꯨꯊꯔꯦ, ꯒꯨꯋꯥꯍꯥꯇꯤ ꯄꯨꯈ꯭ꯔꯦ, ꯁꯤꯗ ꯄꯨꯔꯛꯑꯦ꯫ ꯁꯤ ꯅꯨꯃꯤꯠꯀꯤ ꯇꯥꯔꯤꯕ ꯉꯥꯛꯇꯅꯦ꯫ ꯑꯩꯈꯣꯏ ꯅꯈꯣꯏꯒꯤꯁꯨ ꯀꯔꯤ ꯑꯣꯏꯒꯗꯕꯅꯣ ꯈꯪꯕ ꯅꯠꯇꯦ ꯗꯣꯁꯇꯣ, ꯀꯔꯝꯕ ꯍꯥꯂꯠꯇ ꯁꯤꯒꯗꯕꯅꯣ ꯈꯪꯕ ꯅꯠꯇꯦ꯫ ꯇꯣ, ꯑꯁꯦꯡꯕ ꯃꯤ ꯍꯥꯏꯕꯁꯤ ꯂꯧ ꯏꯪꯈꯣꯜ ꯃꯥꯟꯆꯥ ꯃꯌꯥꯝ ꯇꯥꯟꯖꯟꯕꯗꯨ ꯅꯠꯇꯦ, MA, BA ꯅꯠꯇ꯭ꯔꯒ ꯑꯥꯂꯤꯝ ꯍꯥꯐꯤꯖ ꯑꯣꯏꯕꯗꯨ ꯅꯠꯇꯦ꯫ ꯑꯁꯦꯡꯕ ꯃꯤ ꯍꯥꯏꯗꯤ ꯁꯤꯔ ꯃꯇꯨꯡꯗ ꯑꯜꯂꯥꯍ ꯄꯥꯛꯅ ꯌꯥꯕꯤꯒꯗꯕ, ꯅꯨꯡꯉꯥꯏꯅ ꯂꯩꯔꯨꯒꯗꯕ ꯑꯗꯨꯒꯨꯝꯕ ꯊꯕꯛ ꯇꯧꯔꯤꯕꯤꯗꯣ ꯑꯗꯨꯅꯦ꯫ الكيس من دان نفسه وعمل لما بعد الموت꯫ ꯑꯁꯦꯡꯕ ꯃꯤ ꯍꯥꯏꯕꯗꯤ ꯁꯤꯔ ꯃꯇꯨꯡꯗ ꯀꯥꯟꯅꯒꯗꯕ ꯊꯕꯛ ꯇꯧꯔꯤꯕ, ꯑꯗꯨꯒꯤ ꯃꯤꯗꯨꯅꯤ꯫ ꯑꯗꯨꯅ ꯑꯜꯂꯥꯍ ꯇꯥꯂꯥꯅ ꯑꯩꯈꯣꯏꯕꯨ ꯑꯥꯈꯤꯔꯠꯀꯤ ꯇꯌꯥꯔꯤ ꯌꯥꯝ ꯇꯧꯕ ꯉꯝꯍꯟꯕꯤꯁꯅꯨ꯫ ꯑꯔꯣꯏꯕꯗ ꯑꯃꯨꯛ ꯍꯟꯅ ꯍꯥꯏꯖꯅꯤꯡꯕ ꯗꯣꯁꯇꯣ, ꯗꯥꯋꯠꯀꯤ, ꯇꯕ꯭ꯂꯤꯒꯤ ꯊꯕꯛꯁꯦ ꯑꯩꯈꯣꯏ ꯈꯨꯗꯤꯡꯃꯛ ꯏꯁꯥꯒꯤ ꯊꯕꯛꯅꯦꯅ ꯈꯟꯁꯤ꯫ ꯑꯃꯁꯨꯡ ꯗꯥꯋꯠꯀꯤ, ꯇꯕ꯭ꯂꯤꯒꯤ ꯊꯕꯛ ꯍꯥꯏꯕꯁꯤꯗ ꯆꯤꯜꯂꯥ ꯇꯤꯟ ꯆꯤꯜꯂꯥ ꯆꯠꯄ ꯑꯗꯨ ꯈꯛꯇ ꯅꯠꯇꯦꯕ꯫ ꯁꯤꯁꯨ ꯈꯪꯕꯤꯌꯨ꯫ ꯑꯩꯈꯣꯏꯅ ꯍꯧꯖꯤꯛ ꯈꯪꯅꯔꯤꯁꯤꯗꯤ ꯖꯃꯥꯠꯇ ꯊꯣꯛꯎꯕ ꯆꯤꯜꯂꯥ ꯇꯤꯟ ꯆꯤꯜꯂꯥ ꯇꯤꯟ ꯇꯤꯟ ꯊꯣꯛꯄ ꯁꯤ ꯈꯛꯁꯤꯗ ꯗꯥꯋꯠꯅꯦꯅ ꯈꯟꯈ꯭ꯔꯦ꯫ ꯑꯩ ꯁꯤꯗꯤ ꯇꯝꯕ ꯆꯠꯄꯅꯦ꯫ ꯗꯥꯋꯠꯀꯤ ꯊꯕꯛ ꯇꯧꯕꯒꯤ ꯅꯤꯌꯣꯝ ꯇꯝꯕ ꯆꯠꯂꯤꯃꯦ꯫ ꯍꯟꯖꯜꯂꯛꯑꯒ ꯇꯧꯒꯗꯕꯗꯤ ꯁꯤ ꯐꯥꯎꯕꯅꯦ꯫ ꯃꯤ ꯑꯃ ꯇꯨꯝꯗ ꯂꯩꯕꯗ ꯍꯧꯗꯣꯛꯄꯤꯕꯁꯤ ꯅꯃꯥꯖ ꯃꯇꯝ ꯑꯣꯏꯔꯦ, ꯚꯥꯏ, ꯍꯧꯒꯠꯂꯣ, ꯍꯧꯒꯠꯂꯣ꯫ ꯁꯤꯁꯨ ꯗꯥꯋꯠꯅꯦ꯫ ꯑꯁꯨꯃꯥꯏꯅ ꯌꯣꯕꯤ ꯑꯐꯕ ꯊꯕꯛ ꯑꯃ ꯇꯧꯅꯕ ꯑꯩꯅ ꯃꯤꯌꯥꯝꯗ ꯍꯥꯏꯖꯕ, ꯑꯗꯨꯒꯤ ꯑꯄꯥꯝꯕ ꯄꯣꯛꯍꯟꯕ, ꯄꯨꯛꯅꯤꯡ ꯊꯧꯒꯠꯄ, ꯁꯤ ꯂꯣꯏꯅ ꯇꯕ꯭ꯂꯤꯒ ꯉꯥꯛꯇꯅꯤ꯫ ꯑꯃꯔ ꯕꯤꯜ ꯃꯥꯔꯨꯐ ꯀꯣ, ꯑꯐꯕꯒꯤ ꯃꯥꯏꯀꯩꯗ ꯃꯤꯌꯥꯝꯕꯨ ꯀꯧꯁꯤꯟꯕ, ꯐꯠꯇꯕꯗꯩ ꯊꯤꯡꯕ, ꯐꯠꯇꯕꯗꯩ ꯊꯤꯡꯕ, ꯆꯥꯕ ꯊꯛꯄ ꯇꯧꯍꯩꯗꯕ ꯆꯤꯟꯖꯥꯛ ꯃꯌꯥꯝ ꯑꯃ ꯇꯧꯔꯤ ꯅꯍꯥꯔꯣꯜꯁꯤꯡ꯫ ꯀꯥꯔꯣꯕꯥꯔꯁꯨ ꯑꯔꯥꯟꯕ ꯑꯍꯣꯏꯕ ꯀꯥꯔꯣꯕꯥꯔ ꯌꯥꯝꯅ ꯇꯧꯔꯤ, ꯍꯔꯥꯝ ꯑꯣꯏꯕ ꯀꯥꯔꯣꯕꯥꯔ, ꯁꯦꯟꯗꯣꯏ ꯑꯣꯏꯕ ꯀꯥꯔꯣꯕꯥꯔ꯫ ꯑꯗꯨ ꯁꯨꯝ ꯄꯨꯝꯅꯃꯛꯁꯤ ꯑꯩꯅ ꯈꯪꯕ ꯎꯕ ꯇꯥꯔꯗꯤ, ꯚꯥꯏ, ꯃꯗꯨ ꯌꯥꯗꯦ, ꯇꯧꯒꯅꯨ꯫ ꯅꯠꯇ꯭ꯔꯒ ꯑꯂꯨ ꯎꯂꯃꯥꯁꯤꯡꯗ ꯍꯪꯉꯒ ꯇꯧ꯫ ꯅꯠꯇ꯭ꯔꯗꯤ ꯃꯗꯨꯒꯤ ꯀꯥꯔꯣꯕꯥꯔ ꯑꯗꯨꯅ ꯅꯪ ꯗꯨꯅꯤꯌꯥ ꯑꯥꯈꯤꯔꯠ ꯕꯔꯕꯥꯗ ꯑꯣꯏꯒꯅꯤ ꯍꯥꯏꯕꯁꯦ ꯍꯥꯏꯔꯝꯃꯦ ꯀꯅꯥꯒꯨꯝꯕ꯫ ꯑꯗꯨꯁꯨ ꯇꯕ꯭ꯂꯤꯒꯅꯤ ꯗꯣꯁꯇꯣ꯫ ꯐꯠꯇꯕꯗꯩ ꯊꯤꯡꯕꯁꯨ ꯇꯕ꯭ꯂꯤꯒꯅꯤ, ꯑꯐꯕ ꯇꯧꯍꯟꯅꯕ ꯍꯥꯏꯕꯁꯨ ꯇꯕ꯭ꯂꯤꯒꯅꯤ꯫ ꯁꯨꯃꯥꯏꯅ ꯇꯧꯔꯒ ꯉꯝꯃꯕꯗꯤ ꯑꯜꯂꯥꯍꯒꯤ ꯂꯝꯕꯤꯗ ꯊꯣꯛꯑꯒ ꯆꯤꯜꯂꯥ ꯇꯤꯟ ꯆꯤꯜꯂꯥꯁꯨ ꯃꯦꯍꯅꯠ ꯇꯧꯕꯤꯌꯨ꯫ ꯑꯗꯨꯒ ꯗꯥꯋꯠ ꯇꯕ꯭ꯂꯤꯒꯀꯤ ꯊꯕꯛꯁꯤ ꯄꯨꯟꯁꯤ ꯆꯨꯞꯄ ꯇꯧꯒꯗꯕꯅꯤ, ꯏꯃꯨꯡ ꯃꯅꯨꯡꯗꯁꯨ, ꯅꯨꯄꯤ ꯅꯍꯥꯗꯁꯨ꯫ ꯑꯗꯨ ꯅꯤꯌꯣꯝ ꯑꯃ ꯆꯨꯝꯅ ꯇꯧꯔꯒꯗꯤ ꯃꯥꯏ ꯄꯥꯛꯀꯅꯤ꯫ ꯆꯨꯝꯗ꯭ꯔꯒꯅ ꯇꯕ꯭ꯂꯤꯒ ꯇꯧꯒꯅꯤ, ꯍꯦꯟꯅ ꯃꯤ ꯐꯨꯅꯅꯦ, ꯈꯠꯅꯅꯦ꯫ ꯑꯗꯨꯅ ꯚꯥꯏ, ꯁꯤꯁꯨ ꯇꯝꯕꯒꯤ ꯖꯔꯨꯔꯠꯅꯤ꯫ ꯀꯔꯝ ꯍꯥꯏꯅ ꯀꯅꯥꯒꯨꯝꯕꯗ ꯑꯐꯕ ꯊꯕꯛ ꯇꯧꯅ ꯍꯥꯏꯒꯅꯤ? ꯃꯤꯗꯨ ꯌꯦꯡꯕ ꯇꯥꯏ, ꯃꯐꯝ ꯃꯇꯝ ꯌꯦꯡꯕ ꯇꯥꯏ, ꯐꯖꯕ ꯋꯥꯍꯩꯅ, ꯑꯊꯨꯝꯕ ꯋꯥꯍꯩꯅ ꯍꯥꯏꯕ ꯇꯥꯏ꯫ ꯁꯨꯃꯥꯏꯅ ꯐꯠꯇꯕ ꯊꯕꯛ ꯑꯃꯒꯤ ꯍꯩꯅꯕꯤ ꯑꯣꯏꯈ꯭ꯔꯕ ꯃꯤꯁꯦ, ꯃꯗꯨ ꯊꯥꯗꯣꯛꯍꯟꯅꯕꯒꯤꯗꯃꯛꯇꯁꯨ ꯈꯠꯅꯔꯨꯕ ꯌꯥꯝꯗꯦ, ꯐꯨꯅꯔꯨꯕ ꯌꯥꯝꯗꯦꯕ꯫ ꯐꯖꯕ ꯋꯥꯍꯩꯅ ꯐꯠꯇꯕꯗꯨ ꯐꯠꯇꯦꯁꯤ ꯈꯜꯍꯜꯂꯒ, ꯑꯐꯕ ꯑꯗꯨꯒꯤ ꯃꯍꯨꯠꯇ ꯂꯩꯔꯤꯕ ꯁꯨꯟꯅꯠꯇꯣ, ꯁꯔꯤꯌꯠꯇꯣ ꯆꯠꯍꯟꯅꯕ ꯍꯣꯠꯅꯒꯗꯕꯅꯦ꯫ ꯁꯤ ꯇꯝꯕ ꯑꯃ ꯗꯔꯀꯥꯔ ꯑꯣꯏ꯫ ꯅꯠꯇ꯭ꯔꯗꯤ ꯑꯀꯟ ꯑꯀꯟꯕ ꯋꯥꯍꯩ ꯍꯥꯏꯔꯨꯔꯦ, ꯑꯀꯥꯝꯄꯦꯠ ꯉꯥꯡꯉꯨꯔꯦ, ꯃꯄꯥ ꯃꯃꯥ ꯄꯜꯂꯛ ꯆꯩꯔꯨꯔꯦ, ꯑꯗꯨ ꯇꯕ꯭ꯂꯤꯒ ꯇꯧꯈ꯭ꯔꯦ, ꯋꯥꯡꯈꯠꯇꯅ ꯁꯤꯗꯤ ꯈꯠꯅꯒꯅꯦ꯫ ꯕꯍꯔꯍꯥꯜ ꯄꯨꯝꯅꯃꯛꯁꯤꯅꯤ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯏꯃꯥꯟꯗ ꯈꯥꯇꯃ ꯑꯣꯏꯍꯟꯕꯤꯁꯅꯨ꯫ ꯑꯩꯈꯣꯏ ꯚꯥꯏ ꯇꯃꯤꯖꯨꯔ ꯑꯃꯁꯨꯡ ꯃꯍꯥꯛꯀꯤ ꯏꯃꯨꯡ ꯃꯅꯨꯡ, ꯃꯆꯤꯟ ꯃꯅꯥꯎ ꯄꯨꯝꯅꯃꯛꯄꯨꯁꯨ ꯑꯜꯂꯥꯍꯅ ꯗꯤꯟꯒꯤ ꯊꯕꯛ ꯌꯥꯝꯅ ꯇꯧꯕ ꯉꯝꯍꯟꯕꯤꯁꯅꯨ꯫ ꯑꯗꯨꯒ ꯑꯩꯈꯣꯏ ꯈꯨꯗꯤꯡꯃꯛ ꯈꯨꯠ ꯁꯝꯅꯗꯨꯅ ꯗꯣꯁꯇꯣ, ꯑꯐꯕ ꯊꯕꯛ ꯈꯨꯗꯤꯡꯃꯛ ꯇꯧꯃꯤꯟꯅꯁꯤ꯫ ꯈꯥꯟꯀꯥꯒꯤ ꯊꯕꯛꯁꯨ ꯑꯐꯕ ꯊꯕꯛꯅꯤ, ꯗꯤꯟꯒꯤ ꯊꯕꯛꯅꯤ꯫ ꯃꯤ ꯈꯨꯗꯤꯡꯃꯛ ꯏꯁꯥ ꯏꯁꯥꯅ ꯄꯥꯝꯕ, ꯊꯥꯖꯕ ꯑꯥꯂꯤꯝ ꯑꯃꯃꯝꯗ ꯕꯩꯌꯠ ꯇꯧꯔꯒ, ꯑꯗꯨꯒꯤ ꯃꯇꯨꯡ ꯏꯟꯅ ꯏꯁꯥꯒꯤ ꯑꯃꯣꯠꯄ ꯃꯌꯥꯝꯁꯤ, ꯏꯟꯗ꯭ꯔꯤꯒꯤ ꯑꯃꯣꯠꯄ ꯃꯌꯥꯝ ꯁꯦꯡꯗꯣꯛꯅꯕ ꯍꯣꯠꯅꯕꯤꯌꯨ꯫ ꯀꯜꯂꯛꯄ, ꯃꯤꯍꯧꯕ, ꯗꯨꯅꯤꯌꯥ ꯄꯥꯝꯕ, ꯐꯨꯇꯥꯅꯤ, ꯑꯩꯅ ꯉꯥꯏꯔ ꯆꯠꯄ, ꯁꯤꯕꯕꯨ ꯀꯥꯎꯊꯣꯛꯄ, ꯗꯨꯅꯤꯌꯥꯒꯤ ꯑꯄꯥꯝꯕꯁꯤꯗ ꯂꯩꯖꯤꯜꯂꯛꯏꯁꯦ ꯂꯣꯏꯅ ꯑꯆꯧ ꯑꯆꯧ ꯂꯥꯏꯅꯥꯅꯤ꯫ ꯁꯤ ꯀꯣꯛꯍꯟꯅꯕ ꯕꯩꯌꯠ ꯑꯃ ꯇꯧꯔꯒ, ꯑꯗꯨꯗ ꯃꯥꯒꯤ ꯃꯦꯁꯥꯞꯇꯨꯅ ꯇꯥꯛꯄꯤꯔꯛꯄ ꯗꯨꯋꯥ, ꯗꯨꯔꯨꯗ, ꯀꯜꯃꯥ, ꯖꯤꯀꯔ, ꯑꯁꯀꯥꯔ ꯄꯨꯝꯅꯃꯛꯇꯨ ꯇꯧꯔꯒ ꯏꯁꯥ ꯁꯦꯡꯗꯣꯛꯅꯕꯁꯨ ꯍꯣꯠꯅꯕꯤꯌꯨ꯫ ꯑꯁꯨꯃꯥꯏꯅ ꯃꯗꯔꯁꯥ, ꯃꯛꯇꯕ ꯃꯌꯥꯝꯁꯤꯒꯤꯁꯨ ꯃꯇꯦꯡ ꯇꯧꯕꯤꯌꯨ꯫ ꯗꯥꯋꯠ ꯇꯕ꯭ꯂꯤꯒꯤ ꯊꯕꯛꯁꯨ ꯑꯆꯧꯕ ꯗꯤꯟꯒꯤ ꯃꯦꯍꯅꯠ ꯑꯃꯅꯤ, ꯑꯥꯝ ꯑꯣꯏꯕ ꯊꯕꯛ ꯑꯃꯅꯤ, ꯃꯤꯌꯥꯝꯒꯤꯅꯤ꯫ ꯁꯤꯁꯨ ꯃꯇꯦꯡ ꯇꯧꯕꯤꯌꯨ, ꯁꯤꯗꯁꯨ ꯌꯥꯎꯁꯤꯟꯕꯤꯌꯨ꯫ ꯏꯁꯥꯒꯤ ꯑꯔꯣꯟꯕ ꯑꯐꯣꯡꯕ ꯍꯥꯂꯠ ꯈꯨꯗꯤꯡꯃꯛꯇ ꯑꯜꯂꯥꯍꯒ ꯃꯔꯤ ꯂꯩꯅꯕ, ꯑꯜꯂꯥꯍꯒ ꯅꯛꯁꯤꯟꯅꯕ ꯍꯥꯏꯕꯗꯨ ꯄꯨꯔꯛꯄ ꯉꯝꯅꯕ ꯇꯧꯕ ꯌꯥꯕ ꯃꯦꯍꯅꯠꯁꯤ ꯇꯧꯕꯤꯌꯨ꯫ ꯑꯜꯂꯥꯍ ꯇꯥꯂꯥꯅ ꯃꯤꯌꯥꯝꯕꯨꯁꯨ ꯑꯩꯕꯨꯁꯨ ꯄꯥꯡꯒꯜ ꯍꯥꯞꯄꯤꯁꯅꯨ꯫ ꯑꯗꯨ ꯑꯩꯈꯣꯏ ꯂꯣꯏꯅꯃꯛꯀꯤ ꯃꯐꯝꯗ ꯗꯔꯈꯥꯁ ꯑꯃꯅ, ꯍꯧꯖꯤꯛ ꯍꯧꯖꯤꯛ ꯃꯟꯇ꯭ꯔꯤ ꯄꯨꯈ꯭ꯔꯤꯗ ꯂꯩꯔꯤꯕ ꯑꯩꯈꯣꯏ ꯏꯆꯤꯜ ꯏꯅꯥꯎ ꯃꯌꯥꯝꯁꯦ ꯌꯥꯝꯅ ꯄꯥꯈꯠꯅꯔꯦ꯫ ꯑꯅꯧꯕ ꯑꯣꯔꯗꯔ ꯑꯃ ꯊꯣꯛꯈꯤꯕ ꯃꯌꯥꯝꯁꯦ ꯇꯥꯔꯝꯃꯅꯤ꯫ ꯑꯗꯨꯅ ꯃꯔꯝ ꯑꯣꯏꯔꯒ ꯑꯩꯈꯣꯏ ꯄ꯭ꯔꯣꯐꯦꯁꯥꯔ ꯏꯁꯂꯥꯝꯗꯤꯟ ꯂꯩꯔꯝꯕ ꯑꯗꯨ ꯌꯥꯎꯅ, ꯑꯗꯩ ꯁꯣꯝꯒꯤ ꯀꯔꯤ ꯃꯈꯥꯔꯣꯝ ꯊꯪꯕ ꯅꯥꯀꯟ ꯃꯈꯩꯗꯨꯃ, ꯑꯗꯩ ꯈꯤꯇꯪ ꯀꯨꯝꯊꯔꯒ ꯑꯃꯨꯛꯀ ꯁꯥꯡꯅ ꯍꯥꯏ ꯐꯥꯎꯕ ꯑꯩꯈꯣꯏ ꯍꯥꯖꯤ ꯃꯅꯣꯖ ꯍꯣꯏ ꯂꯩꯔꯤꯕ, ꯑꯗꯩ ꯃꯁꯖꯤꯗ ꯑꯅꯧꯕ ꯁꯥꯈ꯭ꯔꯤꯕꯁꯤꯡ, ꯃꯁꯖꯤꯗ ꯑꯅꯤꯃꯛ ꯌꯥꯎꯈ꯭ꯔꯕꯅꯤ꯫ ꯑꯗꯨꯗ ꯃꯣꯏꯅ ꯄꯤꯔꯤꯕ ꯀꯔꯤꯗꯣ, ꯗꯦꯗꯂꯥꯏꯟꯗꯣ, ꯑꯗꯨꯒꯤ ꯃꯇꯨꯡ ꯏꯟꯅꯗꯤ ꯑꯜꯂꯥꯍꯅ ꯃꯗꯨ ꯍꯤꯐꯥꯖꯠ ꯇꯧꯕꯤꯁꯅꯨ꯫ ꯃꯁꯤ ꯂꯝꯁꯤꯡꯁꯤ ꯌꯨꯝ ꯇꯥꯁꯤꯟꯕ ꯌꯥꯔꯣꯏ, ꯑꯗꯨ ꯑꯗꯥ ꯍꯥꯏꯅ ꯑꯣꯔꯗꯔ ꯑꯃ ꯊꯣꯛꯄꯗꯒꯤ ꯃꯣꯏ ꯌꯥꯝꯅ ꯅꯤꯡꯁꯥ ꯊꯤꯅꯔꯦ꯫ ꯑꯩꯈꯣꯏ ꯅꯍꯥꯟ ꯍꯥꯐꯤꯖ ꯁꯥꯍꯕꯁꯨ ꯑꯩꯈꯣꯏ ꯆꯠꯂꯨꯏ ꯊꯕꯛ ꯑꯃꯒꯤ꯫ ꯑꯗꯣ ꯃꯟꯇ꯭ꯔꯤ ꯄꯨꯈ꯭ꯔꯤ ꯏꯆꯤꯜ ꯏꯅꯥꯎꯁꯤꯡꯁꯤ ꯌꯥꯝꯅ ꯅꯨꯡꯉꯥꯏꯇꯅ ꯂꯩꯍꯧꯏ, ꯋꯥꯅ ꯂꯩꯍꯧꯏ꯫ ꯑꯣꯔꯗꯔ ꯊꯣꯛꯈ꯭ꯔꯕꯅꯤꯅ ꯀꯔꯤꯅꯣ ꯇꯧꯒꯗꯕꯁꯤ? ꯑꯩꯈꯣꯏꯒꯤ ꯍꯥꯏꯐꯝ ꯇꯧꯐꯝꯁꯨ ꯂꯩꯇꯦ꯫ ꯍꯥꯟꯅ ꯑꯃꯨꯛ ꯑꯣꯔꯗꯔ ꯊꯣꯛꯏ ꯏꯕꯣꯕꯤꯒꯤ ꯃꯇꯝꯗ, ꯑꯗꯨꯗꯤ ꯑꯩꯈꯣꯏꯒꯤ ꯍꯥꯏꯐꯝ ꯇꯧꯐꯝ ꯑꯃ ꯂꯩ꯫ ꯏꯃꯥꯝ ꯁꯥꯍꯕ ꯑꯩꯈꯣꯏ ꯃꯌꯥꯝ ꯆꯠꯇꯅ ꯑꯍꯤꯡꯗ ꯑꯗꯩ ꯂꯥꯎꯍꯜꯂꯛꯑꯒ ꯑꯗꯨꯒꯤ ꯊꯣꯛꯂꯝꯕ ꯑꯣꯔꯗꯔꯗꯣ ꯀꯛꯊꯠꯍꯜꯂꯒ ꯍꯤꯐꯥꯖꯠ ꯑꯣꯏꯈꯤ꯫ ꯑꯜꯍꯝꯗꯨꯂꯤꯜꯂꯥꯍ, ꯃꯨꯁꯜꯃꯥꯟ ꯐꯥꯖꯟ ꯄꯨꯟꯖꯜꯂꯝꯕ ꯐꯥꯎꯕ ꯁꯔꯠ ꯑꯝꯇ ꯌꯥꯎꯗꯅ ꯊꯥꯗꯣꯔꯛꯈꯤ꯫ ꯍꯧꯖꯤꯛꯇꯤ ꯑꯃꯨꯛ ꯑꯃꯔꯣꯝꯗ ꯍꯥꯏꯐꯝ ꯇꯧꯐꯝꯁꯤ ꯏꯂꯩ ꯂꯩꯇꯒꯨꯝ ꯇꯧ, ꯑꯥꯗꯁꯨ ꯁꯤꯗꯁꯨ꯫ ꯇꯣ ꯁꯤꯗ ꯀꯔꯤ ꯑꯣꯏꯔꯛꯀꯗꯒꯦ ꯍꯥꯏꯕꯁꯤ ꯌꯥꯏꯔꯤꯄꯣꯛ ꯁꯣꯝꯗꯒꯤ ꯆꯠꯈꯤꯕ, ꯏꯔꯣꯡꯗꯒꯤ, ꯃꯌꯥꯡ ꯏꯝꯐꯥꯜꯗꯒꯤ, ꯀꯔꯥꯏ ꯀꯔꯥꯏꯗꯒꯤ ꯈꯨꯟ ꯀꯌꯥꯗꯒꯤ ꯂꯥꯛꯏꯕꯅꯤ ꯑꯁꯤꯗ꯫ ꯇꯨꯝ ꯇꯨꯝꯅ ꯃꯥꯏ ꯃꯥꯏ ꯂꯧ ꯏꯪꯈꯣꯜ ꯌꯣꯟꯊꯣꯛꯑꯝꯃꯒ ꯑꯁꯤꯗ ꯃꯆꯦꯠ ꯑꯃ ꯐꯪꯍꯧꯅꯕ ꯍꯣꯠꯅꯔꯒ ꯂꯩꯈ꯭ꯔꯦ꯫ ꯍꯧꯖꯤꯛ ꯑꯃꯨꯛꯀ ꯈꯨꯗꯥꯅ ꯈꯥꯁꯇ ꯈꯨꯗꯥꯅ ꯑꯣꯏꯍꯟꯕꯤꯗꯕ ꯑꯣꯏꯁꯅꯨ꯫ ꯑꯋꯣꯏꯕ ꯑꯣꯏꯅ ꯅꯣꯡꯃꯥꯏꯖꯤꯡꯒꯤꯗ ꯀꯔꯤꯗ ꯇꯥꯟꯊꯣꯔꯛꯀꯦꯁꯨ ꯃꯥꯁꯤ ꯂꯩꯕ ꯌꯥꯗꯦ, ꯇꯥꯟꯊꯣꯔꯛ ꯇꯥꯔꯗꯤ ꯃꯈꯣꯏ ꯍꯟꯖꯤꯟꯐꯝꯁꯨ ꯂꯩꯇ꯭ꯔꯦ ꯍꯥꯏꯕꯁꯤ ꯌꯥꯝꯅ ꯋꯥꯍꯧꯋꯦ꯫ ꯁꯤꯒꯤꯗꯃꯛꯇ ꯑꯣꯔ ꯑꯇꯣꯞ ꯑꯇꯣꯞꯄ ꯑꯩꯈꯣꯏꯒꯤ ꯃꯨꯁꯜꯃꯥꯟꯁꯤꯡꯒꯤ ꯃꯊꯛꯇ ꯂꯥꯛꯏꯕ ꯏꯁꯨ ꯃꯌꯥꯝ, ꯐꯠꯇꯕ ꯃꯌꯥꯝꯁꯦ ꯁꯤꯗꯩ ꯀꯟꯕꯤꯅꯕꯒꯤꯗꯃꯛꯇ ꯑꯩꯈꯣꯏ ꯃꯌꯥꯝ ꯗꯨꯋꯥ ꯑꯝꯇꯪ ꯇꯧꯁꯤ꯫ ꯑꯜꯂꯥꯍ ꯔꯕꯨꯜ ꯑꯥꯂꯃꯤꯟ ꯑꯩꯈꯣꯏ ꯄꯨꯝꯅꯃꯛꯀꯤ, ꯏꯃꯥꯟ ꯋꯥꯂꯥ ꯈꯨꯗꯤꯡꯃꯛꯀꯤ, ꯄꯨꯔꯦ ꯑꯥꯂꯝꯗ ꯂꯩꯔꯤꯕ ꯈꯨꯗꯤꯡꯃꯛꯀꯤ ꯊꯋꯥꯏꯒꯤꯁꯨ, ꯍꯛꯆꯥꯡꯒꯤꯁꯨ, ꯖꯃꯤꯟ ꯖꯥꯏꯗꯥꯗ ꯈꯨꯗꯥꯅ ꯈꯔ ꯈꯔ ꯄꯤꯕꯤꯔꯤꯕ ꯂꯩꯖꯔꯤꯕ ꯃꯌꯥꯝꯁꯦ ꯁꯤꯒꯤꯁꯨ ꯍꯤꯐꯥꯖꯠ ꯇꯧꯕꯤꯅꯕ ꯗꯨꯋꯥ ꯇꯧꯁꯤ꯫ ꯏꯃꯥꯝ ꯁꯥꯍꯦꯕ꯫ اللهم صل على سيدنا محمد وعلى آل محمد كما تحب وترضى، عدد ما تحب وترضى، وصل على جميع الأنبياء والمرسلين، يا أول الأولين ويا آخر الآخرين ويا ذا القوة المتين. اللهم اغفر لنا ذنوبنا وكفر عنا سيئاتنا وتوفنا مع الأبرار. يا قاضي الحاجات، يا دافع البليات، يا حل المشكلات، يا حل المشكلات، يا حل المشكلات، يا شافي الأمراض، يا مسبب الأسباب، يا أرحم الراحمين. ꯑꯦ ꯄꯔꯋꯔꯗꯤꯒꯥꯔ ꯑꯥꯂꯝ, ꯑꯩꯈꯣꯏ ꯈꯨꯗꯤꯡꯃꯛꯅ ꯂꯥꯡꯖꯈꯤꯕ ꯑꯄꯤꯛꯄ ꯑꯆꯧꯕ, ꯑꯔꯣꯟꯕ ꯑꯐꯣꯡꯕ ꯒꯨꯅꯥ ꯈꯨꯗꯤꯡꯃꯛ ꯃꯥꯐ ꯇꯧꯕꯤꯌꯨ꯫ ꯑꯦ ꯑꯜꯂꯥꯍ, ꯑꯩꯈꯣꯏ ꯈꯨꯗꯤꯡꯃꯛꯄꯨ ꯗꯤꯟ ꯏꯁꯂꯥꯝꯗ ꯈꯣꯡꯐꯝ ꯆꯦꯠꯅ ꯂꯩꯍꯟꯕꯤꯌꯨ, ꯌꯥ ꯑꯜꯂꯥꯍ꯫ ꯗꯤꯟꯗꯒꯤ ꯃꯄꯥꯟ ꯂꯥꯟꯊꯣꯛꯈꯤꯒꯗꯕ ꯊꯕꯛꯁꯤꯡꯗꯒꯤ, ꯋꯥꯍꯩꯁꯤꯡꯗꯒꯤ ꯑꯩꯈꯣꯏꯕꯨ ꯄꯨꯔꯥ ꯄꯨꯔꯥ ꯍꯤꯐꯥꯖꯠ ꯇꯧꯕꯤꯌꯨ, ꯌꯥ ꯑꯜꯂꯥꯍ꯫ ꯃꯄꯨꯡ ꯐꯥꯕ ꯏꯃꯥꯟ ꯄꯤꯅꯕꯤꯌꯨ, ꯌꯥ ꯑꯜꯂꯥꯍ꯫ ꯃꯄꯨꯡ ꯐꯥꯕ ꯑꯃꯥꯜ ꯄꯤꯅꯕꯤꯌꯨ, ꯌꯥ ꯑꯜꯂꯥꯍ꯫ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯇꯔꯤꯀꯥꯗ ꯄꯨꯟꯁꯤ ꯂꯦꯟꯕ ꯉꯝꯍꯟꯕꯤꯌꯨ꯫ ꯑꯦ ꯀꯔꯤꯝ ꯑꯥꯀꯥ, ꯄꯨꯔꯦ ꯗꯨꯅꯤꯌꯥꯗ ꯂꯩꯔꯤꯕ ꯏꯃꯥꯟ ꯋꯥꯂꯥ ꯅꯤꯄꯥ ꯅꯨꯄꯤ ꯈꯨꯗꯤꯡꯃꯛꯀꯤ ꯏꯃꯥꯟꯒꯤ ꯍꯤꯐꯥꯖꯠ ꯇꯧꯕꯤꯌꯨ꯫ ꯑꯦ ꯑꯜꯂꯥꯍ, ꯕꯦꯗꯤꯟ ꯑꯣꯟꯊꯣꯛꯈ꯭ꯔꯕ ꯃꯐꯝ ꯃꯐꯝ ꯀꯌꯥꯗꯒꯤ ꯐꯠꯇꯕ ꯄꯥꯎ ꯇꯥꯔꯤꯕ ꯑꯆꯨꯝꯕ ꯃꯔꯥꯏꯕꯛ ꯊꯤꯔꯕ ꯃꯤꯑꯣꯏꯁꯤꯡ ꯑꯗꯨꯕꯨꯁꯨ ꯑꯃꯨꯛ ꯍꯟꯅ ꯏꯃꯥꯟꯒꯤ ꯗꯧꯂꯠ ꯄꯤꯕꯤꯔꯒ ꯇꯧꯕ ꯏꯁꯇꯤꯒꯐꯥꯔ ꯇꯧꯔꯒ ꯏꯃꯥꯟꯗ ꯂꯥꯛꯍꯟꯕꯤꯌꯨ, ꯑꯜꯂꯥꯍ꯫ ꯑꯦ ꯑꯜꯂꯥꯍ, ꯅꯍꯥꯛꯀꯤ ꯔꯍꯃꯠꯅ ꯑꯩꯈꯣꯏ ꯈ꯭ꯋꯥꯏ ꯄꯨꯝꯅꯃꯛꯄꯨ ꯍꯤꯐꯥꯖꯠ ꯇꯧꯕꯤꯌꯨ꯫ ꯑꯦ ꯑꯜꯂꯥꯍ, ꯃꯟꯇ꯭ꯔꯤ ꯄꯨꯈ꯭ꯔꯤꯒꯤ, ꯑꯦ ꯑꯜꯂꯥꯍ, ꯃꯨꯁꯜꯃꯥꯟꯁꯤꯡꯒꯤ ꯑꯃꯗꯤ ꯑꯇꯣꯞꯄ ꯖꯥꯇꯤ ꯏꯆꯤꯟ ꯏꯅꯥꯎꯁꯤꯡꯒꯤ ꯈꯨꯟꯗꯥ ꯂꯩꯇꯥꯗꯨꯅ ꯂꯩꯈ꯭ꯔꯕ ꯃꯐꯝꯁꯤꯡ ꯑꯁꯤꯕꯨ ꯀꯥꯏꯍꯟꯕꯤꯒꯅꯨ ꯌꯥ ꯑꯜꯂꯥꯍ꯫ ꯂꯩꯈ꯭ꯔꯕ ꯃꯁꯖꯤꯗ ꯀꯥꯏꯍꯟꯕꯤꯒꯅꯨ ꯌꯥ ꯑꯜꯂꯥꯍ꯫ ꯏꯃꯥꯟ ꯋꯥꯂꯥꯁꯤꯡꯒꯤ ꯌꯨꯝꯁꯤꯡ ꯊꯨꯒꯥꯏ ꯌꯩꯈꯥꯏꯍꯟꯕꯤꯒꯅꯨ ꯌꯥ ꯑꯜꯂꯥꯍ꯫ ꯑꯦ ꯑꯜꯂꯥꯍ, ꯅꯍꯥꯛꯅ ꯄꯨꯔꯥ ꯄꯨꯔꯥ ꯍꯤꯐꯥꯖꯠ ꯇꯧꯕꯤꯌꯨ꯫ ꯖꯥꯂꯤꯝꯁꯤꯡꯒꯤ ꯖꯨꯂꯨꯝꯗꯒꯤ ꯀꯟꯕꯤꯌꯨ꯫ ꯑꯦ ꯑꯜꯂꯥꯍ, ꯅꯍꯥꯛꯀꯤ ꯔꯍꯃꯠꯅ ꯑꯩꯈꯣꯏ ꯄꯨꯝꯅꯃꯛꯀꯤ ꯖꯥꯟ, ꯃꯥꯜ, ꯏꯃꯥꯟꯒꯤ ꯍꯤꯐꯥꯖꯠ ꯇꯧꯕꯤꯌꯨ ꯑꯜꯂꯥꯍ꯫ ꯑꯅꯥꯕ ꯀꯌꯥꯁꯨ, ꯑꯦ ꯑꯜꯂꯥꯍ, ꯅꯥꯗꯨꯅ ꯌꯨꯝꯗ ꯍꯣꯁꯄꯤꯇꯥꯜꯗ ꯂꯩꯔꯤ꯫ ꯗꯨꯋꯥꯒꯤꯗꯃꯛꯇ ꯃꯤꯌꯥꯝꯗ ꯗꯔꯈꯥꯁ ꯇꯧꯔꯤ꯫ ꯈꯨꯗꯥꯋꯟꯗ, ꯃꯈꯣꯏ ꯈꯨꯗꯤꯡꯃꯛꯄꯨ ꯀꯣꯛꯊꯣꯛꯄꯤꯔꯒ ꯄꯥꯡꯒꯜ ꯊꯧꯅꯥ ꯍꯥꯞꯄꯤꯌꯨ꯫ ꯑꯃꯜ ꯏꯕꯥꯗꯠ ꯇꯧꯕ ꯉꯝꯕꯒꯤ ꯄꯥꯡꯒꯜ ꯍꯥꯞꯄꯤꯌꯨ ꯑꯜꯂꯥꯍ꯫ ꯑꯦ ꯑꯜꯂꯥꯍ, ꯃꯤꯔꯟ ꯇꯣꯟꯕ ꯏꯆꯤꯜ ꯏꯅꯥꯎꯁꯤꯡꯕꯨ ꯃꯤꯒꯤ ꯍꯛꯁꯤꯡ, ꯃꯤꯔꯟꯁꯤꯡ ꯑꯗꯨ ꯁꯤꯡꯗꯣꯛꯄ ꯉꯝꯍꯟꯕꯤꯌꯨ ꯑꯜꯂꯥꯍ꯫ ꯌꯥ ꯑꯜꯂꯥꯍ, ꯃꯤꯅ ꯖꯨꯂꯨꯝ ꯇꯧꯕꯤꯔꯒ ꯂꯝ, ꯂꯧ ꯏꯪꯈꯣꯜ ꯃꯨꯟꯕꯤꯔꯤꯕ ꯑꯃꯁꯨꯡ ꯀꯦꯁ ꯁꯣꯛꯅꯗꯨꯅ ꯂꯩꯔꯤꯕ ꯀꯌꯥꯕꯨꯁꯨ, ꯌꯥ ꯑꯜꯂꯥꯍ, ꯅꯍꯥꯛꯅ ꯑꯆꯨꯝꯕꯁꯤꯡꯗꯨꯕꯨ ꯃꯥꯏ ꯄꯥꯛꯍꯟꯕꯤꯌꯨ, ꯑꯔꯥꯟꯕꯁꯤꯡꯗꯨ ꯃꯥꯏꯊꯤꯍꯟꯕꯤꯌꯨ ꯑꯜꯂꯥꯍ꯫ ꯌꯥ ꯑꯜꯂꯥꯍ, ꯅꯍꯥꯛꯀꯤ ꯔꯍꯃꯠꯅ ꯑꯩꯈꯣꯏ ꯈꯨꯗꯤꯡꯃꯛꯄꯨ ꯍꯖꯒꯤ, ꯎꯝꯔꯥꯒꯤ ꯇꯧꯐꯤꯛ ꯄꯤꯅꯕꯤꯌꯨ꯫ ꯑꯦ ꯑꯜꯂꯥꯍ, ꯆꯠꯂꯨꯔꯕ ꯈꯨꯗꯤꯡꯃꯛꯄꯨꯁꯨ ꯀꯕꯨꯜ ꯇꯧꯕꯤꯌꯨ, ꯆꯠꯇ꯭ꯔꯤꯕꯁꯤꯡꯕꯨꯁꯨ ꯆꯠꯄ ꯉꯝꯍꯟꯕꯤꯌꯨ ꯑꯜꯂꯥꯍ꯫ ꯑꯦ ꯑꯜꯂꯥꯍ, ꯑꯩꯈꯣꯏ ꯈ꯭ꯋꯥꯏ ꯄꯨꯝꯅꯃꯛꯄꯨ ꯏꯃꯥꯟꯒꯤ ꯂꯣꯏꯅ ꯈꯥꯇꯃꯥ ꯑꯣꯏꯍꯟꯕꯤꯌꯨ꯫ ꯑꯦ ꯑꯜꯂꯥꯍ, ꯅꯍꯥꯛꯀꯤ ꯔꯍꯃꯠ ꯊꯧꯖꯥꯜꯅ ꯏꯃꯨꯡ ꯑꯁꯤꯒꯤ ꯂꯩꯈꯤꯗ꯭ꯔꯕ ꯑꯩꯈꯣꯏ ꯈ꯭ꯋꯥꯏ ꯄꯨꯝꯅꯃꯛꯀꯤ ꯏꯔꯛꯇ ꯍꯖꯔꯠ ꯃꯧꯂꯥꯅꯥ, ꯑꯦ ꯑꯜꯂꯥꯍ, ꯍꯤꯁꯥꯝ ꯑꯖꯥꯗ ꯁꯥꯍꯕꯄꯨ ꯃꯒꯐꯤꯔꯠ ꯇꯧꯕꯤꯌꯨ ꯑꯜꯂꯥꯍ꯫ ꯑꯦ ꯑꯜꯂꯥꯍ, ꯃꯍꯥꯛꯀꯤ ꯐꯦꯃꯤꯂꯤ ꯄꯨꯝꯅꯃꯛꯄꯨ ꯑꯍꯤꯡꯕ ꯑꯁꯤꯕ ꯂꯣꯏꯅꯃꯛꯄꯨ ꯃꯒꯐꯤꯔꯠ ꯇꯧꯕꯤꯌꯨ ꯑꯜꯂꯥꯍ꯫ ꯗꯤꯟꯒꯤ ꯊꯕꯛ ꯌꯥꯝꯅ ꯇꯧꯕ ꯉꯝꯍꯟꯕꯤꯌꯨ ꯑꯜꯂꯥꯍ꯫ ꯑꯦ ꯑꯜꯂꯥꯍ, ꯗꯤꯟꯗꯒꯤ ꯊꯥꯞꯇꯣꯛꯀꯗꯕ ꯊꯕꯛ ꯈꯨꯗꯤꯡꯃꯛꯇꯒꯤ ꯑꯩꯈꯣꯏꯕꯨ ꯍꯤꯐꯥꯖꯠ ꯇꯧꯕꯤꯌꯨ ꯑꯜꯂꯥꯍ꯫ ربنا تقبل منا إنك أنت السميع العليم وتب علينا إنك أنت التواب الرحيم. سبحان ربك رب العزة عما يصفون وسلام على المرسلين والحمد لله رب العالمين برحمتك. آمين.